Está bien, una me quedo con.
Terus kumakamay ito eh. Ngayon ba kuya daw, udah ba? Yung tinamlaman ka. Hotel, skrimla, ngamzagi. Siwa tong zagay niya pwede.
ꯀꯃꯥꯏꯅ ꯏꯁꯩꯗꯒꯨꯝ ꯇꯥꯏꯁꯦ ꯕꯖꯥꯔꯗꯕꯨꯗꯤ ꯏꯁꯩ ꯇꯧꯍꯧꯕꯅꯤ ꯃꯟꯖꯨ ꯃꯟꯖꯨ ꯁꯅꯥ ꯃꯟꯖꯨ ꯑꯣ ꯃꯟꯖꯨ ꯀꯩꯗꯧꯔꯒꯦ ꯂꯣꯏꯁꯤꯟ ꯁꯥꯟꯅꯔꯦ ꯃꯊꯪ ꯍꯌꯦꯡ ꯇꯧꯒꯦ ꯈꯔ ꯑꯣꯀꯦ ꯁꯤ ꯌꯨ ꯑꯗꯨꯗꯤ ꯀꯃꯥꯏꯅ ꯇꯧꯔꯤ ꯐꯣꯟ ꯅꯝꯕꯔ ꯊꯥꯔꯛꯑꯣ ꯀꯩꯅꯣꯗ